ꯃꯟꯖꯨꯅ, "ꯍꯩꯃꯥ, ꯏꯆꯥ ꯊꯣꯏꯕꯤ, ꯅꯪꯕꯨ ꯂꯥꯏꯔꯤꯛꯇ ꯄꯥ ꯂꯩꯔꯕꯣꯅꯦ? ꯏꯆꯥ ꯋꯥꯔꯝꯂꯅꯤ, ꯃꯃꯥ ꯁꯪꯒꯣꯝ ꯁꯦꯝꯃꯛꯀꯦꯀꯣ꯫" ꯕꯦꯝꯃꯅ, "ꯃꯃꯥ ꯅꯨꯡꯁꯤꯕꯤ꯫" "ꯄꯥꯔꯣ, ꯄꯥꯔꯣ, ꯃꯃꯥ ꯁꯪꯒꯣꯝ ꯁꯦꯝꯃꯛꯀꯦꯀꯣ, ꯂꯩꯔꯝꯃꯣ꯫" ꯔꯥꯖꯦꯟꯅ, "ꯍꯩ, ꯃꯃꯥ, ꯏꯆꯥ ꯊꯣꯏꯕꯤꯗꯨꯕꯨ ꯂꯥꯏꯔꯤꯛꯇ ꯄꯥ ꯂꯩꯔꯕꯣ?" ꯑꯁꯤ ꯍꯥꯏꯗꯨꯅ ꯉꯥꯡ ꯉꯥꯡꯗꯨꯅ ꯃꯆꯥꯒꯤ ꯀꯥ ꯇꯝꯅ ꯂꯥꯛꯇꯨꯅ ꯃꯆꯥꯕꯨ ꯌꯦꯡꯂꯔꯦ꯫ "ꯏꯆꯥ ꯊꯣꯏꯕꯤ!" ꯕꯦꯝꯃ ꯍꯔꯥꯎ ꯍꯔꯥꯎ, "ꯅꯨꯡꯁꯤꯗꯦ ꯆꯣ, ꯉꯁꯥꯏꯗꯒꯤ ꯏꯅꯥꯛꯇꯒ ꯂꯥꯛꯄꯤꯗꯦꯅꯦ꯫ ꯕꯕꯥ ꯊꯕꯛ ꯆꯠꯂꯨꯏꯅꯤꯅꯦ꯫ ꯏꯆꯥꯒꯤ ꯁꯔꯄ꯭ꯔꯥꯏꯖꯇꯨ ꯇꯧꯒꯦꯅ ꯄ꯭ꯂꯥꯟ ꯑꯃ ꯁꯤꯜꯂꯤꯕ ꯕꯕꯥꯅ꯫ ꯏꯆꯥꯕꯨ ꯃꯃꯥꯅ ꯀꯔꯤ ꯀꯔꯤ ꯍꯥꯏꯔꯛꯏꯅꯣꯅꯦ ꯏꯆꯥꯗꯕꯣ?" ꯃꯆꯥꯅꯨꯄꯤ ꯑꯌꯥꯝꯕ ꯃꯄꯥꯗ ꯀꯦꯖꯕ ꯅꯧꯖꯕ ꯍꯥꯏꯕꯁꯦ ꯃꯍꯧꯁꯥꯅꯤ꯫ ꯑꯗꯨꯅ ꯅꯤꯡꯉꯥꯏ ꯇꯧꯔꯤꯕꯅꯤ ꯊꯑꯣꯏꯅ꯫ ꯃꯟꯖꯨꯅ, "ꯍꯣ, ꯑꯩ ꯀꯔꯤꯝꯇ ꯍꯥꯏꯖꯗꯦꯀꯣ ꯏꯆꯥꯗꯒ," ꯍꯥꯏꯗꯨꯅ ꯅꯣꯛꯏ꯫ ꯕꯦꯝꯃꯅ, "ꯑꯗꯣ ꯕꯕꯥ, ꯀꯔꯤ ꯁꯔꯄ꯭ꯔꯥꯏꯖꯅꯣ ꯍꯥꯏꯌꯣꯕ?" "ꯁꯪꯒꯣꯝꯗꯣ ꯊꯛꯇꯣꯛ, ꯑꯗꯨꯒ ꯕꯕꯥ ꯍꯥꯏꯒꯦꯁꯦ, ꯃꯈꯥꯗ ꯀꯨꯝꯊꯔꯒ꯫" ꯕꯦꯝꯃ ꯁꯪꯒꯣꯝꯗꯨ ꯒꯨꯠ ꯒꯨꯠ ꯊꯛꯆꯤꯜꯂꯤ, ꯅꯪꯍꯧꯔꯔꯣꯏ ꯃꯇꯥꯒꯨꯝ꯫ ꯃꯟꯖꯨꯅ, "ꯍꯩ, ꯅꯪꯕꯨ ꯇꯞꯅ ꯊꯛꯎꯅꯦ, ꯃꯁꯤꯗꯤꯕ꯫" ꯕꯦꯝꯃ ꯂꯣꯏꯔꯗꯨꯅ, "ꯕꯕꯥ, ꯂꯥꯛꯑꯣ ꯃꯈꯥꯗ, ꯀꯨꯝꯃꯁꯦꯕ," ꯍꯥꯏꯗꯨꯅ ꯃꯈꯨꯠꯇꯨ ꯁꯝꯗꯨꯅ ꯃꯄꯥ ꯃꯆꯥ ꯀꯨꯝꯊꯔꯛꯏ꯫ ꯊꯤꯗꯥ, ꯃꯣꯏ ꯃꯄꯥ ꯃꯆꯥꯁꯤꯗꯤꯕ꯫ ꯔꯥꯖꯦꯟ ꯒꯥꯔꯤꯒꯤ ꯊꯣꯡꯗꯨ ꯍꯥꯡꯗꯣꯛꯇꯨꯅ ꯇꯦꯗꯤ ꯕꯤꯌꯔ ꯑꯆꯧꯕ ꯑꯃ ꯄꯨꯊꯣꯔꯛꯇꯨꯅ, "ꯇ꯭ꯔꯦꯡ ꯇ꯭ꯔꯦꯡ, ꯁꯔꯄ꯭ꯔꯥꯏꯖ!" ꯍꯥꯏꯗꯨꯅ ꯃꯆꯥꯗ ꯄꯤꯔꯔꯦ꯫ "ꯑꯌꯥ, ꯕꯕꯥ, thank you. ꯑꯁ, ꯁꯤꯗꯤ ꯑꯩꯅ ꯌꯥꯝ ꯄꯥꯝꯕꯗꯨꯅꯦ, ꯄꯥꯟꯗꯥꯅꯦ," ꯍꯥꯏꯗꯨꯅ ꯃꯄꯥꯒꯤ ꯃꯈꯨꯠꯇꯨ ꯄꯥꯏꯗꯨꯅ ꯍꯔꯥꯎ ꯍꯔꯥꯎ ꯆꯣꯡꯖꯩ꯫ ꯅꯔꯁꯇꯨꯅ, "ꯕꯦꯝꯃ, ꯕꯦꯝꯃꯧ!" ꯕꯦꯝꯃ ꯃꯪꯂꯝꯕꯗꯨ ꯒ꯭ꯌꯥꯟ ꯈꯪꯂꯥꯛ ꯂꯥꯛꯏ꯫ "ꯍꯨꯝ," ꯍꯥꯏꯗꯨꯅ ꯇꯞꯅ ꯈꯨꯝꯂꯛꯏ꯫ ꯉꯥꯏꯍꯥꯛ ꯍꯔꯥꯎꯔꯝꯕ ꯃꯤꯅꯣꯛꯇꯨ ꯃꯤꯀꯨꯞꯇꯨꯗ ꯑꯗꯨꯃꯛ ꯄꯤꯔꯥꯡ ꯑꯣꯏꯅ ꯃꯍꯨꯠ ꯁꯤꯜꯂꯛꯑꯒ ꯈꯪꯍꯧꯗꯅ ꯁꯤꯟꯊꯔꯛꯏ꯫ ꯃꯈꯨꯠꯇꯨꯅ ꯁꯠ ꯂꯥꯎꯅ ꯇꯩꯊꯣꯛꯏ꯫ "ꯑꯩꯗꯤ ꯉꯥꯏꯍꯥꯛ ꯋꯥꯈꯜ ꯑꯃꯗ ꯂꯩꯔꯨꯔꯦ, ꯁꯤꯁꯇꯔ꯫" "ꯍꯣꯏꯗ, ꯍꯣꯏꯗ," ꯍꯥꯏꯗꯨꯅ ꯃꯕꯥꯅꯤꯁꯨ ꯍꯥꯟꯅꯒꯨꯝ ꯉꯥꯏꯍꯥꯛ ꯋꯥꯔꯤ ꯋꯥꯇꯥꯏ ꯇꯧꯔꯤ꯫ ꯑꯁꯨꯝꯅ ꯅꯨꯃꯤꯠ ꯑꯗꯨꯁꯨ ꯍꯧꯈ꯭ꯔꯦ꯫ ꯃꯊꯪꯒꯤ ꯅꯨꯃꯤꯠꯅꯤ꯫ ꯊꯣꯏꯍꯦꯟꯕꯅ, "ꯏꯕꯨꯡꯉꯣ ꯃꯆꯥ, ꯇꯥꯕ꯭ꯔꯣ ꯅꯪ? ꯉꯁꯤ ꯀꯣꯂꯦꯖ ꯆꯠꯇꯧ ꯅꯠꯇ꯭ꯔꯣ? ꯍꯥ? ꯇꯥꯕ꯭ꯔꯣ ꯅꯪꯕꯣ? ꯑꯩꯅ ꯍꯥꯏꯔꯤꯁꯤꯕꯣ?" ꯍꯧꯔꯛꯑꯅꯤ ꯏꯄꯥ ꯁꯥꯕ ꯅꯨꯄꯤ ꯊꯤ ꯈꯪꯗꯕꯁꯦ꯫ ꯄꯨꯡ 6 ꯐꯥꯎ ꯇꯥꯗ꯭ꯔꯤꯕ꯫ ꯄꯨꯔꯥ ꯀꯩꯅꯣꯝꯅꯦ꯫ ꯍꯥꯏꯗꯨꯅ ꯇꯟꯅ ꯇꯟꯅ ꯈꯨꯝꯃꯛꯏ꯫ "ꯍꯣꯏ, ꯆꯠꯇꯣꯏꯅꯦ꯫" "ꯍꯧꯒꯠꯂꯣꯗꯅ, ꯅꯨꯄꯥ ꯑꯃ ꯑꯣꯏꯕꯒꯤ ꯅꯁꯥ ꯅꯎꯗꯣ ꯅꯨꯄꯤꯗꯧꯅ ꯊꯣꯠ ꯊꯣꯠ ꯂꯥꯎꯔꯒ ꯂꯩꯔꯤꯗꯣ, ꯕꯣꯏꯂꯔꯗꯧꯅ ꯍꯛꯆꯥꯡ ꯁꯥꯖꯦꯜ ꯈꯔ ꯇꯧꯊꯣꯛꯑꯣ꯫ ꯂꯥꯛꯑꯣ, ꯍꯧꯒꯠꯇ꯭ꯔꯤꯕꯣ ꯍꯥ? ꯑꯩꯅ ꯀꯧꯔꯤꯁꯤ ꯇꯥꯗ꯭ꯔꯣ ꯅꯪꯕꯣ?" ꯇꯧꯔꯗꯧꯅꯦ꯫ ꯑꯩꯗꯤ, ꯑꯩꯗꯀꯣ, ꯃꯁꯤꯒꯤ ꯏꯃꯥꯁꯦ ꯈꯣꯏꯗꯧ ꯁꯥꯎꯔꯛꯇꯣꯏꯅꯦ꯫ ꯑꯩꯗ ꯑꯗꯨꯝ ꯈꯣꯏꯗꯧ ꯁꯥꯎꯔꯛꯇꯣꯏꯅꯦ꯫ ꯑꯥꯗ ꯑꯗꯨꯝ ꯂꯩꯖꯔꯝꯃꯗꯤ꯫ ꯑꯁꯤ ꯍꯥꯏꯗꯨꯅ ꯃꯆꯤꯟꯗꯨ ꯄꯣꯝꯊꯣꯛꯇꯅ ꯍꯧꯒꯠꯂꯛꯏ꯫ "ꯍꯣ, ꯍꯧꯒꯠꯂꯛꯑꯒꯦ, ꯇꯥꯃꯣ꯫ ꯄꯨꯔꯥ ꯁꯦꯀꯦꯟꯗꯦꯠꯅꯤ ꯁꯥꯔꯤꯕꯁꯦ꯫" ꯍꯥꯏꯗꯨꯅ ꯉꯥꯡ ꯉꯥꯡꯗꯨꯅ ꯋꯥꯁꯔꯨꯝ ꯂꯣꯝꯗ ꯆꯪꯈ꯭ꯔꯦ꯫ ꯑꯁꯨꯝꯅ ꯄꯨꯡ ꯈꯔꯒꯤ ꯃꯇꯨꯡꯗ ꯀꯣꯂꯦꯖ ꯀꯥꯅꯔꯛꯄ ꯃꯇꯝ ꯑꯣꯏꯕꯅ ꯀꯣꯂꯦꯖꯇꯨ ꯁꯥꯇ꯭ꯔ ꯁꯥꯇ꯭ꯔꯤ ꯃꯌꯥꯝꯗꯨ ꯀꯣꯏꯂꯥꯡ ꯍꯦꯛ ꯂꯥꯡꯉꯤ꯫ ꯀꯔꯤꯗ ꯍꯪꯉꯨꯅꯤ? ꯂꯩꯁꯥꯕꯤ ꯐꯥꯔꯛꯄꯒꯤ ꯍꯔꯥꯎꯕ ꯄꯥꯈꯪ ꯁꯥꯕ ꯃꯇꯝ ꯑꯣꯏꯕꯅ ꯃꯆꯤ ꯃꯆꯤ ꯒ꯭ꯔꯨꯞ ꯒ꯭ꯔꯨꯞ ꯂꯩꯔꯤ꯫ ꯂꯩꯁꯤꯅ, "ꯑꯁ, ꯚꯥꯏ, ꯕꯤꯠꯀ ꯇꯦꯛꯏꯗ꯫ ꯀꯣꯂꯦꯖꯅꯤꯅ ꯑꯩꯗꯤꯕꯀꯣ, ꯂꯥꯏꯔꯤꯛ ꯍꯩꯕꯁꯨ ꯅꯠꯇꯦ, DMꯗꯒ ꯀꯥꯖꯟꯗꯅ꯫ ꯑꯩꯗꯤꯕ ꯍꯥꯏꯁꯤꯅꯤ, ꯗꯟꯗꯤꯗꯅꯦ ꯑꯩꯅ ꯀꯥꯔꯛꯏꯁꯦ꯫" ꯊꯣꯏꯕꯤꯅ, "ꯍꯣꯏꯅꯦ, ꯇꯜꯂꯦ ꯑꯣꯏꯕ꯫ ꯑꯩꯈꯣꯏꯒꯤ ꯂꯥꯏꯔꯤꯛ ꯍꯩꯕꯤꯁꯤꯅ ꯍꯦꯛ ꯈꯪꯗꯅ ꯀꯔꯤ ꯁꯥꯔꯤꯁꯦ?" "ꯍꯧꯔꯛꯑꯕ ꯅꯕꯥꯅꯤꯒꯤ ꯀꯣꯊ ꯁꯨꯕꯤꯁꯦ ꯑꯃꯨꯛ? ꯑꯩꯁꯨ ꯇꯝꯅꯤꯡꯗꯅ ꯇꯝꯕ ꯅꯠꯇꯤꯌꯦ ꯈꯪꯕ꯭ꯔꯥ? ꯄꯟꯊꯧꯒꯤ ꯗꯟꯗꯤꯗꯅꯤ꯫ ꯑꯩꯁꯨ ꯂꯥꯡꯕꯒꯗꯣ ꯄꯥꯝꯈ꯭ꯔꯖꯥꯠꯅꯤ꯫" ꯂꯩꯁꯤꯅ, "ꯌꯥꯔꯦ ꯏꯕꯦꯝꯃ, ꯅꯪꯒꯤꯗꯤ ꯑꯗꯨ ꯉꯥꯛꯇꯅꯦ ꯍꯥꯏꯔꯨꯔꯒ꯫ ꯑꯦꯛꯖꯥꯝꯗꯅ ꯅꯪ ꯈꯛꯇꯅꯦ ꯃꯥꯔꯛ ꯋꯥꯡꯗꯣꯏꯁꯦ꯫ ꯏꯕꯥꯅꯤꯁꯤꯅꯅꯦ ꯄꯨꯔꯥ ꯕ꯭ꯂꯦꯡꯀꯅꯦ ꯂꯥꯛꯇꯣꯏꯁꯦ꯫" ꯑꯁꯤ ꯍꯥꯏꯗꯨꯅ ꯃꯈꯣꯏ ꯑꯍꯨꯝꯗꯨ ꯅꯣꯛꯅ ꯅꯣꯛꯅ ꯋꯥꯔꯤ ꯁꯥꯔꯤ꯫ ꯍꯦꯟꯊꯣꯏꯕ ꯇꯟꯅ ꯇꯟꯅ ꯂꯥꯛꯄꯅ ꯀꯣꯂꯦꯖ ꯌꯧꯔꯦ꯫ ꯃꯪꯗꯨꯅ ꯂꯩꯔꯤꯉꯩ ꯇꯟꯖꯥꯗꯨꯗ ꯇꯨꯡꯗꯒꯤ ꯀꯅꯥꯅꯣꯃꯅ, ꯇꯥꯏꯕꯪꯉꯥꯟꯕꯅ, "ꯍꯜꯂꯣ?" ꯍꯦꯟꯊꯣꯏꯕꯅ, "ꯍꯥꯏ꯫ ꯉꯁꯤꯅ ꯑꯍꯥꯟꯕꯔꯣ?" "ꯎꯝ, ꯃꯥꯅꯦ, ꯅꯪꯗꯤ?" "ꯑꯩꯁꯨꯅꯦ꯫" "ꯁꯦꯃꯤꯁꯇꯔ ꯀꯌꯥꯅꯣ?" "ꯑꯁꯦꯡꯕꯗꯤ ꯁꯦꯀꯦꯟ ꯁꯦꯝ ꯑꯣꯏꯗꯣꯏꯅꯦ, ꯑꯗꯨꯕꯨ ꯐꯥꯔꯁꯇꯒꯤ ꯑꯃꯨꯛ ꯍꯧꯔꯤꯅꯦ꯫" ꯆꯞ ꯃꯥꯟꯅꯔꯦ ꯑꯗꯨꯗꯤ꯫ ꯑꯥꯔꯠꯁ ꯁꯥꯏꯟꯁ? ꯑꯥꯔꯠꯁꯅꯤ꯫ ꯅꯪꯗꯤ? ꯑꯗꯨꯁꯨ ꯆꯞ ꯃꯥꯟꯅꯔꯦ꯫ ꯑꯗꯨꯗꯤ ꯑꯩꯒꯤ ꯃꯤꯡꯅ ꯍꯦꯟꯊꯣꯏꯕ꯫ ꯑꯩꯅ ꯇꯥꯏꯕꯪꯉꯥꯟꯕ꯫ ꯍꯥꯏꯗꯨꯅ ꯃꯈꯨꯠꯇꯨ ꯇꯤꯡꯊꯣꯛꯅꯗꯨꯅ ꯍꯦꯟꯁꯦꯛ ꯇꯧꯗꯨꯅ, "Let's be friend." "Okay." ꯍꯥꯏꯗꯨꯅ ꯃꯕꯥꯅꯤꯁꯨ ꯀ꯭ꯂꯥꯁ ꯊꯤꯕ ꯑꯣꯏꯅ ꯁꯨꯝ ꯁꯨꯝ ꯂꯥꯛꯄꯗ ꯀꯗꯣꯝꯗꯒꯤꯅꯣ ꯈꯪꯗꯦ, ꯀꯅꯥꯅꯣꯝꯃꯅ ꯃꯅꯤꯡꯗꯒꯤ ꯊꯦꯡꯖꯤꯜꯂꯛꯏ꯫ ꯍꯦꯟꯊꯣꯏꯕ ꯐꯠ ꯑꯣꯟꯊꯣꯔꯛꯏ꯫ "ꯍꯩ, ꯀꯩꯅꯣꯝꯅꯤꯅꯦ, ꯅꯃꯤꯠꯇꯨ ꯎꯗ꯭ꯔꯣꯅꯦ ꯍꯦ? ꯏꯊꯛ ꯍꯦꯛ ꯈꯠꯂꯗꯅ ꯕꯤꯠꯀ ꯇꯦꯛꯑꯦꯍꯦ꯫" ꯁꯤꯟꯊꯥ ꯇꯞꯅ ꯃꯃꯥꯏꯗꯨ ꯏꯀꯥꯏ ꯏꯀꯥꯏ ꯅꯣꯟꯈꯠꯂꯛꯏ꯫ "ꯑꯩ ꯁꯣꯏꯈ꯭ꯔꯦ, ꯎꯍꯧꯗꯕꯅꯦ꯫" "ꯀꯗꯥꯏꯗꯒꯤ ꯎꯅꯤꯒꯦ? ꯅꯃꯤꯠꯅꯦꯅ ꯏꯊꯛ ꯍꯦꯛ ꯊꯛꯗꯅ꯫" ꯁꯤꯟꯊꯥ ꯏꯀꯥꯏꯕꯅ ꯃꯃꯥꯏ ꯃꯃꯤꯠꯇꯨ ꯄꯨꯡꯉꯥꯡ ꯍꯦꯛ ꯉꯥꯡꯁꯤꯜꯂꯛꯏ꯫ ꯁꯣꯟꯊꯥꯡꯂꯕ ꯈꯣꯟꯖꯦꯜꯗ, "ꯑꯩ ꯇꯁꯦꯡꯅ ꯎꯖꯍꯧꯗꯕꯅꯦ꯫" ꯇꯥꯏꯕꯪꯉꯥꯟꯕꯅ, "ꯑꯁ, ꯚꯥꯏ, ꯅꯪꯁꯨ ꯌꯥꯔꯤꯕ? ꯑꯩꯈꯣꯏꯅꯁꯨ ꯁꯣꯏꯕꯅꯦ, ꯋꯥꯔꯤ ꯁꯥꯁꯤ ꯆꯠꯄꯗ꯫ ꯀꯔꯤꯝꯇ ꯍꯦꯛ ꯈꯜꯂꯨꯔꯅꯨꯀꯣ꯫" "ꯅꯪꯁꯨꯕ, ꯍꯣꯏꯁꯦ, ꯂꯥꯛꯑꯣ ꯆꯠꯂꯁꯤ꯫ ꯕꯤꯠꯀ ꯍꯥꯏꯗꯣꯛꯈ꯭ꯔꯦ꯫ ꯑꯩꯁꯦ ꯑꯍꯥꯟꯕ ꯂꯥꯛꯄꯁꯤꯗ ꯅꯨꯄꯤ ꯑꯉꯥꯡꯒꯤ ꯊꯕꯛꯁꯦꯀꯣ, ꯑꯩ꯫" ꯍꯥꯏꯗꯨꯅ ꯐꯠ ꯍꯥꯏꯗꯣꯛꯇꯨꯅ ꯑꯃꯨꯛ ꯈꯣꯡꯊꯥꯡ ꯑꯃ ꯑꯅꯤ ꯊꯥꯡꯕ ꯍꯧꯔꯛꯏ꯫ ꯇꯥꯏꯕꯪꯉꯥꯟꯕꯅ, "ꯀꯩꯝꯇ ꯈꯜꯂꯨꯔꯅꯨꯀꯣ ꯅꯪ꯫ ꯑꯩꯈꯣꯏꯒꯤ ꯏꯇꯥꯎꯒꯤ ꯋꯥꯍꯩꯁꯦ ꯃꯁꯥꯒꯤꯅꯤ꯫ ꯃꯥꯗꯤ ꯗꯣꯡ ꯗꯣꯡ ꯍꯥꯏꯕꯅꯤ꯫" ꯁꯤꯟꯊꯥ ꯅꯣꯟꯈꯠꯂꯛꯄꯁꯨ ꯉꯝꯖꯗ, "ꯎꯝ" ꯍꯥꯏꯗꯨꯅ ꯇꯞꯂꯛꯄ ꯈꯣꯟꯖꯦꯜꯗ ꯈꯨꯝꯖꯔꯛꯏ꯫ ꯍꯦꯟꯊꯣꯏꯕꯅ, "ꯂꯥꯛꯑꯣꯗꯅ ꯅꯪꯁꯨ, ꯀꯩꯗꯧꯔꯤꯅꯣ ꯍꯥꯏꯕꯅꯦꯕ?" "ꯂꯥꯛꯑꯦ, ꯂꯥꯛꯑꯦ" ꯍꯥꯏꯗꯨꯅ ꯃꯥꯁꯨ ꯆꯠꯄꯣꯏ ꯆꯦꯟꯕꯣꯏ ꯇꯥꯟꯅꯔꯛꯏ꯫ ꯂꯩꯁꯤꯅ, "ꯏꯁ, ꯀꯩꯗꯧꯔꯦ ꯅꯪꯗꯤ? ꯀꯟꯅ ꯆꯦꯟꯈ꯭ꯔꯒ ꯁꯤꯗ ꯃꯪ ꯂꯩꯔꯝꯃꯤꯁꯤꯅ?" ꯊꯣꯏꯕꯤꯅ, "ꯀꯩꯗꯧꯔꯒꯦꯕꯤ ꯅꯪꯕꯣ? ꯑꯩꯈꯣꯏꯗꯤ ꯅꯪ ꯀ꯭ꯂꯥꯁꯇ ꯂꯩꯔꯝꯅꯤ ꯍꯥꯏꯗꯨꯅ ꯈꯟꯗꯨꯅ ꯂꯩꯔꯤꯅꯦ, ꯑꯗꯨꯒ ꯁꯤꯗ ꯅꯃꯥꯏ ꯅꯃꯤꯠ ꯉꯥꯡꯁꯪ ꯉꯥꯡꯈꯩ ꯂꯩꯔꯝꯃꯤꯗꯨꯕꯨ ꯀꯩꯅꯣ?" ꯂꯩꯁꯤꯅ, "ꯅꯠꯇꯦ, ꯃꯥꯒꯤꯁꯤꯕꯨ ꯃꯊꯤꯒ ꯆꯤꯠꯂ ꯆꯠꯂꯣ, ꯂꯩꯁꯥꯕꯤ ꯐꯥꯔꯀꯥꯟꯁꯤꯗ ꯍꯥꯏꯋꯥꯅꯦ, ꯏꯀꯥꯏꯗꯅ ꯇꯨꯃꯤꯟꯅ ꯂꯩꯔꯤ ꯆꯠꯂꯣ?" ꯁꯤꯟꯊꯥ ꯑꯅꯤꯗꯨꯗ ꯇꯤꯉꯛ ꯇꯤꯉꯛ ꯌꯦꯡꯉꯤ, ꯑꯗꯨꯒ ꯀꯔꯤꯝꯇ ꯍꯥꯏꯔꯝꯗꯕꯤ ꯈꯣꯡꯂꯩ ꯊꯨꯅ ꯒꯝ ꯒꯝ ꯆꯠꯈ꯭ꯔꯦ꯫ ꯂꯩꯁꯤ ꯊꯣꯏꯕꯤꯅ, "ꯉꯥꯎꯔꯖꯥꯠꯂꯣ ꯁꯤꯕꯣ?" ꯍꯥꯏꯗꯨꯅ ꯑꯅꯤꯗꯨꯁꯨ ꯃꯇꯨꯡꯗ ꯏꯟꯅꯔꯛꯏ꯫ ꯉꯥꯏꯍꯥꯛꯀꯤ ꯃꯇꯨꯡꯗ ꯀ꯭ꯂꯥꯁ ꯑꯋꯥꯔ ꯑꯣꯏꯗꯨꯅ ꯃꯊꯪ ꯃꯊꯪ ꯀ꯭ꯂꯥꯁꯇ ꯆꯪꯗꯨꯅ ꯐꯝꯅꯔꯤ꯫ ꯃꯍꯧꯁꯥꯅꯤ, ꯀ꯭ꯂꯥꯁꯇꯁꯨ ꯈꯔ ꯑꯃꯅ ꯂꯥꯡꯕ, ꯈꯔ ꯑꯃꯅ ꯇꯨꯃꯤꯟ ꯂꯩꯕ ꯍꯥꯏꯕꯁꯤ꯫ ꯑꯗꯨꯕꯨ ꯈ꯭ꯋꯥꯏꯗꯒꯤ ꯂꯥꯡꯕꯗꯤ ꯃꯅꯤꯡ ꯕꯦꯟꯁꯇꯨꯅꯤ꯫ ꯀ꯭ꯂꯥꯁ ꯈꯨꯗꯤꯡꯃꯛꯀꯤ ꯑꯗꯨꯝ ꯂꯩꯕꯅꯤ꯫ ꯃꯃꯥꯡ ꯊꯪꯕꯗ ꯐꯝꯕ ꯁꯥꯇ꯭ꯔꯅ ꯃꯅꯤꯡ ꯕꯦꯟꯁꯀꯤ ꯅꯨꯡꯉꯥꯏꯕ ꯃꯍꯥꯎꯗꯨꯗꯤ ꯀꯔꯤꯃꯠꯇ ꯈꯪꯖꯕ ꯅꯠꯇꯦ꯫ ꯀꯣꯏꯔꯥꯡ ꯍꯦꯛ ꯂꯥꯡꯉꯤ, ꯇꯧꯔꯤꯕ ꯃꯇꯧꯗꯨ ꯐꯅꯗꯤ ꯆꯥꯎꯅꯔꯕꯅꯤ꯫ ꯑꯗꯨꯕꯨ ꯑꯉꯥꯡ ꯃꯆꯥꯒꯤ ꯋꯥꯈꯜꯗꯅꯤ ꯃꯣꯏꯅ ꯇꯧꯔꯤꯕ ꯐꯤꯕꯝꯗꯨ꯫ ꯍꯦꯟꯊꯣꯏꯕꯅ, "ꯚꯥꯏ, ꯀꯩꯅꯣ, ꯄꯨꯔꯥ ꯃꯑꯣꯡ ꯑꯃꯅꯤꯀꯣ, ꯌꯣꯡꯁꯤ ꯉꯥꯏꯔꯦ ꯃꯌꯥꯝꯁꯦ꯫" ꯇꯥꯏꯕꯪ ꯉꯟꯕꯅ, "ꯅꯨꯡꯉꯥꯏꯇ꯭ꯔꯣ ꯐꯅꯗꯣ?" ꯍꯥꯏꯗꯨꯅ ꯃꯃꯤꯠ ꯃꯅꯥꯗꯨ ꯀꯣꯏꯑꯣꯠ ꯍꯦꯛ ꯑꯣꯠꯂꯤ꯫ "ꯏꯁ, ꯚꯥꯏ, ꯚꯥꯏ, ꯉꯁꯥꯏ ꯊꯦꯡꯖꯤꯟꯕ ꯅꯨꯄꯤꯗꯣ ꯑꯥꯗ ꯌꯥꯎꯔꯤꯁꯤ ꯅꯠꯇ꯭ꯔꯣ? ꯃꯁꯛꯄꯨ ꯐꯅ ꯐꯖꯒꯨꯝ ꯅꯤꯡꯉꯤꯅꯦ꯫ ꯑꯩꯗꯤ ꯄꯥꯝꯗꯨꯝ ꯄꯥꯝꯂꯛꯑꯦꯗ ꯇꯧꯔꯤꯁꯦ꯫" ꯍꯦꯟꯊꯣꯏꯕ ꯍꯥꯏꯐꯦꯠ ꯃꯃꯤꯠꯇꯨ ꯎꯏꯁꯜꯂꯞ ꯌꯦꯡꯉꯤ꯫ "ꯐꯗꯤ ꯐꯖꯩꯕꯣ ꯚꯥꯏ, ꯅꯪꯒꯤ ꯑꯣꯏꯔꯣ꯫" "ꯁꯤꯛꯑ, ꯅꯪꯒꯤ ꯅꯨꯄꯤꯁꯤ ꯉꯥꯏꯔꯦ, ꯋꯥꯍꯩꯒꯗꯤ ꯅꯪ ꯑꯣꯏꯖꯔꯣ ꯀꯥꯏꯅ꯫ ꯀꯅꯥ ꯈꯪꯕ, ꯑꯩꯉꯣꯟꯗ ꯍꯣꯞ ꯆꯥꯔꯝꯕꯁꯨ꯫ ꯑꯩꯈꯣꯏꯗꯤ ꯁꯛꯁꯦ ꯐꯖꯕꯅꯤꯀꯣ꯫ ꯑꯩꯒꯤ ꯃꯤꯡꯗ ꯃꯥꯅ ꯑꯩꯕꯨ ꯂꯥꯏꯛ ꯇꯧꯕ ꯃꯥꯜꯂꯦ ꯍꯥꯏꯕ ꯂꯩꯗꯅ꯫ ꯄꯨꯔꯥ ꯀꯩꯅꯣꯝꯅꯤꯅꯦ꯫ ꯚꯥꯞ ꯐꯔꯒ ꯚꯨꯠ ꯊꯣꯛꯆꯅꯤ꯫" "ꯚꯨꯠꯇꯤ ꯊꯣꯛꯑꯔꯣꯏꯌꯦ꯫ ꯍꯦꯂꯣꯏ ꯑꯇꯣꯝꯕꯤ ꯑꯃ ꯊꯣꯛꯑꯦ꯫ ꯂꯣꯏꯔꯦ, ꯉꯔꯥꯡꯗꯒꯤ꯫ ꯃꯁꯛꯀꯥꯗꯤ ꯐꯖꯈ꯭ꯔꯖꯥꯠꯅꯤ꯫ ꯑꯗꯨꯕꯨ ꯐꯖꯅꯗꯤ ꯎꯗ꯭ꯔꯤ꯫ ꯑꯩꯁꯨ ꯂꯥꯞꯇꯛꯅ ꯎꯕꯒꯤ ꯋꯥꯅꯤ꯫ ꯑꯗꯨꯕꯨ ꯈꯜꯂꯨꯕꯅ ꯑꯃ, ꯑꯣꯏꯔꯛꯄꯅ ꯑꯃ ꯍꯥꯏꯕꯗꯨꯅꯤ꯫ ꯁꯥꯏꯀꯣ ꯂꯩꯕꯤ ꯑꯣꯏꯔꯝꯃꯦ꯫" "ꯍꯣꯏ, ꯁꯤꯗꯤ ꯉꯁꯥꯏꯗꯒꯤ ꯍꯔꯥꯎ ꯍꯔꯥꯎ ꯇꯥꯔꯒ ꯑꯗꯨꯒ ꯑꯉꯥꯎꯕꯤ ꯑꯣꯏꯔꯝꯃꯤ꯫ ꯁꯤꯔꯗꯦ, ꯃꯊꯣꯡ ꯂꯥꯏ ꯃꯆꯥꯗꯦ ꯍꯥꯏꯕꯅꯦ꯫ ꯏꯁ, ꯑꯉꯥꯎꯕꯤꯒ ꯃꯥꯟꯗꯦ ꯍꯥꯏꯕꯅꯦ꯫ ꯉꯧꯔꯣꯛ ꯍꯦꯛ ꯉꯧꯔꯗꯅꯅꯦ, ꯎꯕꯗ ꯆꯥꯕꯒ ꯍꯥꯎꯗꯧ ꯃꯥꯜꯂꯦ ꯍꯥꯏꯕ꯫ ꯈꯜꯂꯤꯕꯅꯦ ꯑꯩꯁꯨ ꯋꯥꯈꯜꯁꯤꯗꯅꯦ, ꯂꯩꯇꯥꯐꯝ ꯈꯪꯗꯦ ꯍꯥꯏꯗꯤ ꯑꯉꯥꯎꯕꯤ ꯑꯝꯇ ꯂꯦꯝꯅ ꯐꯖꯅ ꯏꯟꯊꯤ ꯅꯨꯡꯉꯥꯏꯅ ꯂꯩꯕ ꯎꯗꯦ꯫ ꯑꯩꯅ ꯎꯔꯛꯄ ꯑꯉꯥꯎꯕꯤꯗꯨꯗꯤ ꯌꯥꯝ ꯒ꯭ꯌꯥꯟ ꯇꯥꯅ ꯍꯦꯛ ꯃꯧꯏꯗ꯫" "ꯅꯪ ꯋꯥꯇꯥꯁꯤꯗꯤ ꯅꯣꯛꯇꯧꯗ ꯉꯥꯏꯔꯦ ꯑꯩꯗꯤ꯫ ꯀꯔꯤꯝꯇ ꯍꯦꯛ ꯍꯥꯏꯖꯔꯔꯣꯏꯀꯣ꯫" "ꯊꯥꯖꯗ꯭ꯔꯒꯅꯦ, ꯍꯣꯔꯦꯟ ꯌꯦꯡꯉꯨꯁꯤ ꯏꯕꯥꯅꯤ ꯆꯠꯂꯒ꯫ ꯅꯪꯁꯨ ꯈꯪꯅꯤ꯫ ꯑꯗꯣ ꯍꯥꯏꯖꯍꯧꯒꯦꯀꯣ, ꯉꯥꯎꯁꯤꯜꯂꯛꯄꯗꯤ ꯌꯥꯔꯣꯏꯍꯦ꯫" "ꯑꯩ ꯉꯥꯎꯖꯔꯣꯏꯀꯣ꯫ ꯑꯉꯥꯎꯕꯤ ꯅꯨꯄꯥꯒꯅꯦ ꯑꯣꯏꯕ ꯉꯝꯖꯔꯣꯏꯀꯣ꯫ ꯑꯩ ꯅꯃꯁꯇꯦ, ꯅꯃꯁꯇꯦ꯫" "ꯃꯁꯛꯇꯣ ꯎꯔꯗꯤ ꯅꯪ ꯅꯌꯥ ꯎꯝꯖꯟꯕ ꯀꯥꯎꯅꯤꯀꯣ꯫ ꯑꯗꯣ ꯑꯩꯕꯨ ꯎꯗ꯭ꯔꯤ ꯗꯥꯏꯔꯦꯛꯇꯗꯤ꯫" ꯅꯪꯒꯤ ꯀꯥꯔꯟꯁꯤꯁꯨ ꯃꯩꯅꯤꯍꯦ ꯚꯥꯏ꯫ ꯍꯣꯔꯦꯟ ꯂꯨꯝꯃꯨꯁꯤꯀꯣ, ꯁꯣꯏꯅꯗꯕꯤ꯫ ꯑꯣꯀꯦ ꯕꯣꯁ꯫ ꯑꯁꯨꯝꯅ ꯍꯥꯏꯅꯔꯤꯉꯩ ꯇꯥꯟꯖꯥꯗꯨꯗ ꯑꯣꯖꯥꯗꯨ ꯆꯪꯉꯛꯏ꯫ ꯁꯥꯇ꯭ꯔ ꯄꯨꯝꯅꯃꯛꯇꯨ ꯍꯧꯒꯠꯇꯨꯅ ꯇꯔꯥꯝ ꯇꯔꯥꯝ ꯑꯣꯛꯂꯤ꯫ ꯍꯦꯟꯊꯣꯏꯕꯅ, "ꯑꯁ, ꯑꯉꯥꯡ ꯃꯆꯥ ꯌꯥꯝ ꯇꯥꯏꯍꯦ, ꯍꯧꯒꯠꯇꯅꯒ ꯇꯧꯋꯦ ꯍꯥꯏꯕ꯫ ꯑꯦ, ꯁꯥꯏꯅꯤ, ꯇꯜꯂꯦ ꯑꯣꯏꯕ, ꯄꯥꯈꯪ ꯑꯔꯤꯕꯗꯧꯅ꯫ ꯁꯦꯁꯦ, ꯑꯩꯈꯣꯏꯁꯦ ꯐꯥꯔꯁ ꯁꯦꯝ ꯈꯛꯇꯅꯤꯀꯣ, ꯅꯪ ꯑꯃꯕ꯫ ꯑꯗꯨꯕꯨꯅꯦ ꯍꯥꯏꯁꯦ, ꯀꯣꯂꯦꯖ ꯀꯥꯔꯕꯅꯤ, ꯂꯦꯞꯇ꯭ꯔꯁꯨ ꯌꯥꯔꯦ ꯍꯥꯏꯕ꯫" ꯈꯪꯗ꯭ꯔꯦꯗ ꯑꯩꯁꯨ ꯀꯔꯤ ꯈꯨꯝꯗꯣꯏꯅꯣ ꯍꯥꯏꯕ ꯅꯪꯉꯣꯟꯗꯒ꯫ ꯅꯪꯁꯨꯅꯦ, ꯅꯆꯤꯟꯗꯣ ꯄꯨꯔꯥ ꯄ꯭ꯔꯣ ꯇꯥꯔꯦ ꯍꯥꯏꯕ꯫ ꯈꯔ ꯇꯧꯔꯛꯀꯅꯤ꯫ ꯑꯣꯚꯔ, ꯑꯣꯚꯔ, ꯑꯣꯚꯔ꯫ ꯑꯣꯖꯥꯗꯨꯅ, "ꯀꯅꯥ ꯀꯅꯥꯅꯣ ꯁꯥꯇ꯭ꯔ ꯑꯅꯧꯕ ꯀꯅꯥ ꯀꯅꯥ ꯂꯥꯛꯀꯦ? ꯉꯁꯤꯗꯤ ꯃꯁꯛ ꯑꯃꯨꯛꯇ ꯎꯗ꯭ꯔꯤꯕ ꯈꯔ ꯎꯏ꯫ ꯑꯃꯨꯛꯇ ꯂꯦꯞꯈꯠꯂꯨ꯫ ꯅꯃꯤꯡ ꯅꯊꯥ ꯐꯖꯅ ꯍꯥꯏꯔꯛꯎ꯫" ꯇꯥꯏꯕꯪꯉꯥꯟꯕ, ꯍꯦꯟꯊꯣꯏꯕ, ꯁꯤꯟꯊꯥ, ꯂꯩꯁꯤ, ꯊꯣꯏꯕꯤ, ꯃꯣꯏ ꯃꯉꯥꯗꯨ ꯄꯨꯂꯞ ꯑꯣꯏꯅ ꯂꯦꯞꯈꯠꯂꯛꯏ꯫ ꯑꯣꯖꯥꯅ, "ꯍꯩꯃꯥ, ꯍꯦꯔꯣ ꯍꯦꯔꯣꯏꯟꯅꯤ ꯃꯥꯟꯕ ꯌꯥꯝ ꯌꯥꯎꯔꯝꯃꯤꯅꯦ ꯉꯁꯤꯗꯤ꯫ ꯍꯥꯏꯔꯣ, ꯍꯥꯏꯔꯣ꯫ ꯅꯨꯄꯥ ꯑꯅꯤꯁꯤꯗꯤ ꯍꯥꯟꯅ ꯍꯧꯔꯣ꯫ ꯅꯨꯄꯤꯗꯤ ꯏꯀꯥꯏ ꯊꯤꯒꯟꯕꯅꯤꯅ ꯀꯣꯟꯅ ꯍꯥꯏꯔꯁꯅꯨ꯫" ꯇꯥꯏꯕꯪꯉꯥꯟꯕꯅ, "ꯁꯥꯔ, ꯑꯩ ꯇꯥꯏꯕꯪꯉꯥꯟꯕ, ꯐ꯭ꯔꯣꯝ ꯎꯔꯤꯄꯣꯛ꯫" ꯍꯦꯟꯊꯣꯏꯕꯅ, "ꯁꯥꯔ, ꯑꯩ ꯍꯦꯟꯊꯣꯏꯕ, ꯂꯩꯐꯝꯅ ꯀꯣꯅꯨꯡ ꯃꯃꯥꯡ꯫" ꯑꯣꯖꯥꯗꯨꯅ, "ꯌꯥꯔꯦ, ꯌꯥꯔꯦ, ꯅꯕꯥꯅꯤ ꯐꯝꯃꯣ꯫ ꯑꯣꯏ, ꯍꯦꯔꯣꯏꯟ ꯑꯍꯨꯝ, ꯅꯣꯏꯒꯤꯁꯨ ꯍꯥꯏꯔꯛꯑꯣ꯫ ꯍꯦꯔꯣ ꯑꯅꯤꯗꯤ ꯐꯠ ꯐꯠ ꯍꯥꯏꯈ꯭ꯔꯦ, ꯃꯤꯡꯒ ꯂꯩꯐꯝꯒ꯫" ꯂꯩꯁꯤꯅ, "ꯁꯥꯔ, ꯑꯩ ꯂꯩꯁꯤ, ꯂꯩꯐꯝꯅ꯫" ꯁꯤꯟꯊꯥꯅ, ꯁꯤꯟꯊꯥ ꯇꯞꯂꯕ ꯈꯣꯟꯖꯦꯜꯗ, "ꯁꯥꯔ, ꯑꯩ ꯁꯤꯟꯊꯥ, ꯂꯩꯐꯝꯅ꯫" ꯀ꯭ꯂꯥꯁꯇꯨꯗ ꯂꯩꯔꯤꯕ ꯅꯨꯄꯥ ꯃꯈꯩꯗꯨ ꯁꯤꯟꯊꯥꯗ ꯃꯃꯤꯠ ꯀꯨꯞꯇꯕ ꯃꯈꯩ ꯌꯦꯡꯉꯛꯏ꯫ ꯈꯔ ꯑꯃꯅ ꯁꯣꯜꯂꯛꯏ, "ꯕꯥ, ꯃꯁꯛꯁꯦ ꯃꯩ ꯇꯥꯔꯦ꯫" ꯈꯔ ꯑꯃꯅ ꯃꯨꯟꯅꯔꯤ, "ꯑꯩꯒꯤꯅꯤ, ꯑꯩꯒꯤꯅꯤ" ꯍꯥꯏꯗꯨꯅ꯫ ꯀ꯭ꯂꯥꯁꯇꯨ ꯄꯨꯝꯂꯥꯡ ꯍꯦꯛ ꯂꯥꯡꯉꯤ ꯇꯧꯔꯤꯕ ꯃꯇꯧꯗꯨ꯫ ꯊꯣꯏꯕꯤꯅ, "ꯁꯥꯔ, ꯑꯩ ꯊꯣꯏꯕꯤ, ꯂꯩꯐꯝꯅ꯫" ꯑꯣꯖꯥꯗꯨꯅ, "ꯌꯥꯔꯦ, ꯌꯥꯔꯦ, ꯐꯝꯃꯣ, ꯐꯝꯃꯣ꯫ ꯍꯩ, ꯅꯨꯄꯥ ꯃꯈꯩ ꯃꯈꯦꯜ ꯂꯥꯡꯕ ꯍꯧꯔꯕꯣ? ꯅꯨꯄꯤ ꯈꯔ ꯎꯕꯁꯤꯗ꯫ ꯅꯣꯏ ꯇꯧꯔꯤꯗꯣ ꯑꯩ ꯂꯣꯏꯅ ꯎꯏꯀꯣ꯫ ꯅꯣꯏꯅ ꯈꯪꯉꯣꯏꯅ ꯇꯧꯔꯤꯗꯣ ꯑꯩꯈꯣꯏꯁꯨ ꯊꯥꯏꯅ ꯈꯜꯂꯛꯄꯣꯟꯇꯦꯀꯣ꯫ ꯀꯔꯤꯃꯠꯇ ꯀꯥꯟꯅꯔꯣꯏ ꯍꯧꯖꯤꯛ ꯑꯗꯨꯝꯕꯗꯣ꯫ ꯑꯗꯨꯏ ꯁꯔꯨꯛ ꯃꯇꯤꯛ ꯆꯥꯕ ꯍꯥꯟꯅ ꯑꯣꯏꯅꯕꯅꯦ ꯂꯥꯏꯔꯤꯛ ꯇꯥꯛꯄ ꯍꯧꯔꯁꯤ꯫ ꯅꯣꯏꯁꯨ ꯃꯨꯟꯅ ꯃꯨꯟꯅ ꯇꯥꯁꯤꯟꯕꯤꯌꯨ꯫" ꯍꯦꯟꯊꯣꯏꯕꯅ, "ꯑꯁꯤ ꯑꯣꯖꯥꯁꯤꯁꯨ ꯄꯨꯔꯥ ꯃꯩꯗ ꯅꯦꯠꯂꯤꯅꯦ꯫ ꯄꯥꯈꯪ ꯑꯣꯏꯔꯤꯉꯩꯗꯅꯦ ꯀꯌꯥ ꯖꯨꯒꯣꯠ ꯆꯥꯔꯝꯃꯣꯏ ꯑꯋꯣꯏꯕ꯫ ꯑꯩ ꯇꯨꯃꯤꯟꯅ ꯂꯩꯖꯔꯒꯦꯀꯣ꯫ ꯆꯨꯝꯕꯨ ꯆꯨꯝꯗ꯭ꯔꯣ ꯍꯥꯏꯕꯅꯦ? ꯃꯥꯏ ꯂꯥꯏꯔꯤꯛ ꯇꯥꯛꯐꯝ ꯊꯣꯛꯄ ꯀꯣꯛ ꯇꯥꯛꯀꯦꯗꯦ, ꯄꯥꯈꯪ ꯑꯩꯈꯣꯏꯒ ꯑꯃꯨꯛ ꯃꯥꯟꯅ ꯂꯩꯔꯦ ꯇꯧꯔꯤꯁꯤ꯫" "ꯍꯣꯏꯅꯦ, ꯍꯣꯏꯅꯦ, ꯅꯪꯅ ꯉꯥꯡꯕ ꯂꯣꯏꯅ ꯆꯨꯝꯃꯤ꯫ ꯑꯝꯇ ꯇꯨꯃꯤꯟꯅ ꯂꯩꯔꯁꯤꯀꯣ, ꯕꯥꯕꯨꯋꯥꯂꯥ꯫" ꯂꯩꯁꯤꯅ, "ꯑꯣꯏ, ꯑꯣꯏ, ꯉꯁꯥꯏ ꯅꯨꯄꯥ ꯑꯅꯧꯕ ꯑꯅꯤꯗꯣ ꯃꯩ ꯇꯥꯗ꯭ꯔꯣ ꯍꯥꯏꯕꯅꯤ ꯅꯕꯥꯅꯤꯕꯣ?" ꯊꯣꯏꯕꯤꯅ, "ꯍꯧꯔꯛꯑꯕ ꯐꯖꯕ ꯎꯕ ꯌꯥꯗꯕꯁꯦ? ꯅꯪ ꯑꯃꯅꯦ, ꯀꯣꯏꯔꯤꯕ ꯅꯨꯄꯥ ꯈꯨꯊꯤꯗꯨꯒ ꯐꯖꯕꯅ ꯄꯥꯝꯃꯤꯕ꯫ ꯅꯊꯧ ꯅꯠꯇꯦ, ꯉꯥꯎꯔꯦꯗ ꯉꯥꯎꯔꯦ꯫ ꯑꯩꯗꯤ ꯅꯨꯡꯁꯤꯕꯅ ꯑꯃꯅꯤ, ꯄꯥꯝꯖꯕꯅ ꯑꯃꯅꯤꯀꯣ, ꯃꯈꯜ ꯃꯥꯟꯅꯗꯦ꯫" "ꯑꯁꯦꯡꯕꯩꯔꯣ, ꯃꯦꯝ ꯇꯣꯝꯕꯤ?" "ꯍꯣꯏꯅꯦ, ꯇꯥꯊꯣꯠꯂꯦ꯫" ꯁꯤꯟꯊꯥꯅ, "ꯍꯧꯔꯛꯑꯕ ꯅꯕꯥꯅꯤꯒꯤ ꯃꯔꯩꯗꯣ? ꯑꯩꯅ ꯉꯁꯥꯏ ꯇꯨꯃꯤꯟꯅ ꯂꯩꯔꯤꯗꯣ, ꯇꯨ, ꯑꯁꯤꯒꯤ ꯅꯨꯄꯥ ꯑꯅꯤꯁꯤꯗꯅꯦ ꯊꯦꯡꯖꯤꯟꯕꯒꯤ ꯇꯨꯃꯤꯟꯅ ꯂꯩꯅꯤ꯫" ꯊꯣꯏꯕꯤ ꯂꯩꯁꯤ ꯃꯕꯥꯅꯤꯃꯛ, "ꯍꯥ? ꯀꯃꯥꯏꯅ ꯅꯪꯗꯤ? ꯀꯩꯅꯣ ꯑꯗꯨꯛ ꯉꯛꯅ ꯆꯥꯗꯨꯒꯤ ꯌꯦꯡꯉꯛꯏꯗꯨꯕꯣ? ꯑꯩꯁꯦ ꯑꯃꯨꯛꯇ ꯎꯗ꯭ꯔꯤꯕ ꯃꯑꯣꯡꯂꯣ? ꯅꯕꯥꯅꯤꯒꯤ ꯑꯦꯛꯇꯤꯡꯗꯣ ꯑꯝꯇ ꯍꯥꯏꯔꯛꯎꯅꯦ꯫" ꯊꯣꯏꯕꯤꯅ, "ꯅꯠꯇꯦ, ꯅꯪ ꯉꯁꯥꯏꯅ ꯅꯪ ꯃꯪꯕꯒꯤ ꯃꯔꯝꯗꯣ ꯍꯥꯏꯔꯛꯄ ꯀꯩꯗꯧꯒꯦ ꯍꯥꯏꯕꯅꯤꯗ, ꯏꯕꯥꯅꯤꯅ ꯍꯪꯕꯗꯨꯗ꯫" ꯂꯩꯁꯤꯅ, "ꯅꯠꯇꯦ, ꯅꯪ ꯅꯨꯄꯥꯁꯤꯗ ꯍꯣꯞ ꯆꯥꯏꯔꯣ ꯑꯗꯨꯒ?" ꯊꯣꯏꯕꯤꯅ, "ꯅꯪꯅ ꯃꯔꯣꯜ ꯑꯃ ꯍꯧꯔꯛꯑꯕ?" ꯂꯩꯁꯤꯅ, "ꯅꯠꯇꯦ ꯍꯥꯏꯕꯅꯤ, ꯀꯔꯝꯕ ꯃꯑꯣꯡꯗ ꯊꯦꯡꯖꯤꯜꯂꯤꯅꯣ? ꯇꯨꯒꯦ ꯇꯧꯕꯗ ꯃꯕꯥꯅꯤꯅ ꯑꯣꯛꯏꯔꯥ ꯍꯥꯏꯕꯅꯤ ꯃꯤ꯫" ꯊꯣꯏꯕꯤꯅ, "ꯍꯧꯔꯛꯑꯕ ꯑꯃ ꯅꯪꯒꯤ ꯃꯨꯠ ꯁꯥꯒꯠꯄꯤꯗꯣ? ꯒ꯭ꯌꯥꯟ ꯇꯥꯗꯦ꯫ ꯃꯥꯏ ꯃꯀꯣꯛꯁꯤꯗꯅꯦ ꯔꯣꯃꯥꯟꯁꯇ ꯊꯣꯛꯂꯛꯂꯦ ꯍꯥꯏꯕ ꯋꯥꯅꯤꯗ꯫ ꯅꯣꯡꯃꯗꯁꯨ ꯆꯨꯝꯅ ꯈꯟꯗꯦ ꯍꯥꯏꯕ꯫" ꯁꯤꯟꯊꯥꯅ, "ꯑꯩꯅ ꯊꯦꯡꯖꯤꯟꯕꯗꯨꯗ ꯍꯥꯏꯐꯦꯠ ꯌꯦꯡꯈꯠꯂꯨꯕꯗ ꯐꯖ ꯂꯩꯔꯝꯃꯤ꯫ ꯑꯩꯁꯦ ꯏꯀꯥꯏ ꯏꯀꯥꯏ ꯂꯩꯔꯤꯉꯩꯗꯨꯗ ꯉꯥꯎꯕ꯭ꯔꯥ ꯈꯪꯗꯦ, ꯑꯃꯨꯛ ꯉꯥꯡꯁꯤꯜꯂꯛꯏꯅꯦ ꯃꯤ ꯈꯪꯕ꯭ꯔꯥ? ꯑꯩꯁꯦ ꯏꯀꯥꯏꯃꯟꯗꯅ ꯃꯥꯏꯒꯁꯦ ꯅꯣꯟꯈꯠꯂꯒ ꯌꯦꯡꯍꯧꯗꯦ꯫ ꯍꯥꯏꯐꯦꯠ ꯎꯕꯗꯗꯤ ꯌꯥꯝꯅ ꯅꯨꯄꯥ ꯃꯥꯜꯂꯒ ꯐꯖꯈꯤꯕꯅꯤ꯫ ꯑꯃꯗꯨꯗꯤ ꯒ꯭ꯌꯥꯟ ꯈꯔ ꯇꯥꯅ ꯎꯏ꯫ ꯑꯩꯉꯣꯟꯗ ꯁꯥꯎꯔꯅꯨ ꯀꯥꯏꯅ ꯍꯥꯏꯔꯝꯃꯤ꯫ ꯑꯗꯨꯕꯨ ꯑꯩꯗꯤ ꯑꯃꯗꯨꯅ ꯁꯥꯎꯅ ꯍꯥꯏꯔꯝꯕꯗꯨꯗ ꯄꯨꯡꯉꯥꯎ ꯍꯦꯛ ꯉꯥꯎꯔꯦ꯫" ꯑꯅꯤꯗꯨ ꯃꯔꯩ ꯌꯦꯠꯅꯔꯝꯕꯅꯤ꯫ ꯁꯤꯟꯊꯥꯒꯤ ꯋꯥꯍꯩꯗꯨꯗ ꯍꯥ ꯍꯥꯏꯅ ꯑꯃꯨꯛꯇ ꯃꯈꯣꯜ ꯊꯣꯛꯅ, "ꯍꯥ?" ꯁꯥꯇ꯭ꯔ ꯑꯇꯩꯗꯨ ꯃꯣꯏꯔꯣꯝꯗ ꯑꯃꯨꯛꯇꯗ ꯌꯦꯡꯉꯛꯏ꯫ ꯑꯣꯖꯥꯗꯨꯅ, "ꯏꯕꯦꯝꯃ ꯑꯅꯤ, ꯅꯕꯥꯅꯤ ꯀꯔꯤ ꯂꯝꯗ ꯀꯣꯏꯔꯨꯔꯦ? ꯑꯗꯨ ꯀꯟꯅ ꯂꯥꯎꯔꯛꯏꯗꯨꯅ ꯍꯥ? ꯅꯠꯇꯦ, ꯅꯣꯏꯕꯨ ꯀꯣꯏꯕꯒ ꯆꯠꯂꯨꯔꯤꯔꯥ ꯍꯥꯏꯕ? ꯅꯣꯏꯒꯤ ꯑꯃ ꯑꯃꯗꯨꯒ?" ꯃꯌꯥꯝꯗꯨ ꯋꯥ ꯋꯥ ꯂꯥꯎꯅ ꯅꯣꯛꯏ ꯑꯣꯖꯥꯒꯤ ꯋꯥꯍꯩꯗꯨꯗ꯫ ꯊꯣꯏꯕꯤ, ꯂꯩꯁꯤ꯫ "ꯍꯣꯏ ꯁꯥꯔ꯫" ꯑꯣꯖꯥꯗꯨꯅ, "ꯑꯣꯀꯦ, ꯁ꯭ꯇꯣꯞ ꯂꯥꯐꯤꯡ꯫ ꯑꯄꯪꯕꯒꯤ ꯑꯍꯨꯝꯔꯛ ꯅꯣꯛꯏꯗꯣ ꯅꯣꯏ ꯇꯧꯔꯦꯅꯦ꯫ ꯀꯔꯤ ꯍꯥꯏꯅꯩꯅꯣꯁꯨ ꯈꯪꯉꯝꯃꯣꯏꯅꯦ ꯇꯧꯔꯤꯕ꯫" ꯍꯥꯏꯅꯔꯤꯉꯩ ꯇꯟꯖꯥꯗꯨꯗ ꯄꯨꯡ ꯂꯣꯏꯔꯗꯨꯅ ꯕꯦꯜꯗꯨ ꯑꯃꯨꯛꯇꯪ ꯀꯥꯡ ꯂꯥꯎꯅ ꯇꯥꯁꯤꯜꯂꯛꯏ꯫ "ꯑꯣꯀꯦ, let's stop hair," ꯍꯥꯏꯗꯨꯅ ꯑꯣꯖꯥꯗꯨ ꯊꯣꯛꯈ꯭ꯔꯦ꯫ ꯂꯩꯁꯤꯅ, "ꯀꯩꯅꯣ ꯅꯪ ꯍꯥꯏꯔꯤꯗꯣ? ꯑꯁꯦꯡꯕꯩꯔꯣ? ꯀꯔꯝꯕꯅꯣꯕ ꯅꯪ ꯉꯥꯎꯔꯤꯁꯦ?" ꯁꯤꯟꯊꯥ ꯇꯞꯅ, "ꯑꯃ ꯍꯦꯟꯊꯣꯏꯕꯁꯦ꯫" ꯊꯣꯏꯕꯤꯅ, "ꯏ, ꯀꯩꯅꯣꯝꯅꯤꯀꯣ, ꯅꯪꯅꯒ ꯀ꯭ꯔꯁ ꯇꯥꯔꯛꯄ ꯅꯨꯄꯥ ꯍꯥꯏꯔꯗꯤ ꯑꯁꯤꯅ ꯑꯍꯥꯟꯕꯅꯤꯀꯣ ꯏꯕꯦꯝꯃ꯫ ꯃꯁꯛꯄꯨꯗꯤ ꯐꯖꯩꯌꯦ, ꯑꯗ ꯀꯗꯥꯏꯗꯅꯣꯃ ꯂꯨꯝ ꯂꯨꯝ ꯂꯥꯎꯕ ꯔꯥꯁꯤ ꯑꯃ ꯌꯥꯎꯔꯤꯌꯦ ꯃꯁꯛꯁꯦ꯫ ꯑꯁꯤꯗꯅꯦ ꯑꯩꯅ ꯉꯥꯎꯔꯤꯁꯦ," ꯍꯥꯏꯗꯨꯅ ꯅꯣꯛꯃꯤ ꯅꯣꯛꯃꯤ ꯇꯧꯗꯨꯅ ꯍꯦꯟꯊꯣꯏꯕꯅ ꯐꯝꯂꯤꯕ ꯑꯗꯣꯝꯗ ꯌꯦꯡꯖꯔꯤ꯫ ꯊꯣꯏꯕꯤꯅ, "ꯑꯣꯏꯃꯥ, ꯂꯥꯏꯅꯥ ꯍꯦꯟꯖꯤꯜꯂꯝꯃꯤꯅꯦ ꯌꯥꯝꯅ꯫ ꯉꯁꯥꯏꯗ ꯅꯃꯥꯏ ꯅꯃꯤꯠ ꯉꯥꯡꯁꯪ ꯉꯥꯡꯍꯧꯕꯗꯣ ꯀꯩꯅꯣ? ꯀꯩꯅꯣꯝ ꯇꯧꯔꯦ ꯉꯁꯤꯒꯤ ꯁꯪꯁꯥꯔꯁꯦ꯫" ꯂꯩꯁꯤꯅ, "ꯅꯠꯇꯦꯅꯦ, ꯅꯪꯕꯨ ꯇꯥꯏꯕꯪ ꯉꯥꯟꯕꯅ ꯍꯦꯟꯅ ꯐꯖꯒꯨꯝ ꯅꯤꯡꯉꯤꯅꯦ ꯑꯩ ꯃꯣꯠꯇꯗꯤ꯫ ꯅꯪꯕꯨ ꯐꯖꯅ ꯍꯥꯏꯔꯝꯕ ꯅꯨꯄꯥꯁꯤꯗ ꯉꯥꯎꯋꯦ ꯍꯥꯏꯌꯨ꯫ ꯑꯩ ꯌꯥꯅꯤꯡꯉꯤ꯫ ꯅꯪꯉꯣꯟꯗ ꯁꯥꯎꯖꯤꯜꯂꯝꯕ ꯃꯤꯁꯤꯗ ꯅꯪꯅ ꯀ꯭ꯔꯁ ꯇꯥꯏ ꯍꯥꯏꯗꯨꯕꯨ ꯉꯛꯇ꯭ꯔꯣ ꯍꯥꯏꯕꯅꯤꯗ?" "ꯉꯛꯅꯤꯡꯉꯥꯏ ꯑꯣꯏꯗꯦ꯫ ꯅꯨꯄꯥ ꯍꯥꯏꯁꯤꯗꯤ ꯈꯔꯁꯨ ꯁꯥꯎꯒꯟꯗꯧꯅꯤ꯫ ꯑꯩꯗꯤ ꯁꯨꯃꯥꯏꯅ ꯁꯥꯎꯒꯟꯕꯁꯦ ꯍꯦꯟꯅ ꯄꯥꯝꯖꯩ," ꯍꯥꯏꯗꯨꯅ ꯅꯣꯛꯃꯤ ꯅꯣꯛꯃꯤꯁꯨ ꯇꯧꯔꯤ꯫ ꯊꯣꯏꯕꯤꯅ, "ꯂꯥꯏꯅꯥ ꯍꯦꯟꯖꯤꯜꯂꯛꯏ ꯃꯁꯤ ꯅꯨꯄꯤ ꯃꯆꯥꯁꯦ꯫ ꯑꯩ ꯁꯨꯝ ꯁꯨꯝ ꯍꯩꯅꯔꯛꯑꯣꯏꯒꯦ ꯇꯧꯒꯦ ꯇꯧꯔꯛꯏꯀꯣ꯫ ꯅꯪ ꯊꯨꯅ ꯒꯨꯂꯤ ꯆꯥꯁꯜꯂꯨꯀꯣ꯫ ꯅꯠꯇ꯭ꯔꯗꯤ ꯃꯤ ꯃꯇꯨ ꯃꯆꯥꯒ ꯂꯩꯔꯝꯃꯗꯤ ꯚꯥꯞꯇ ꯗꯨꯔꯥꯟ ꯁꯥꯒꯠꯂꯒꯅꯦ ꯑꯃꯨꯛ ꯀꯥꯏꯖꯔꯛꯆꯅꯤ꯫" ꯂꯩꯔ ꯂꯩꯔꯦꯗꯅ, ꯅꯨꯡꯁꯤꯔꯦꯗꯤ ꯅꯨꯡꯁꯤꯔꯦꯗꯅ, ꯃꯋꯥ ꯂꯧꯗꯦ꯫ ꯅꯨꯡꯁꯤꯕ ꯈꯨꯗꯤꯡꯃꯛ ꯊꯨꯡꯅꯅꯤ ꯂꯩꯇꯕꯅꯤꯀꯣ꯫ ꯑꯩꯗꯤ ꯈꯪꯗꯦ, ꯃꯉꯣꯟꯗ ꯂꯩꯔꯅꯤ ꯍꯥꯏꯁꯤꯅꯤ꯫ "ꯂꯩꯗꯧꯅꯤ, ꯂꯩꯗꯧꯅꯤꯀꯣ꯫" ꯊꯣꯏꯕꯤꯅ, "ꯃꯨꯟꯗ꯭ꯔꯪ ꯇꯧꯕꯤꯌꯣ ꯅꯣꯏ ꯑꯅꯤ, ꯑꯩ ꯇꯨꯃꯤꯟꯅ ꯂꯩꯖꯔꯦ꯫" ꯁꯤꯟꯊꯥꯅ, "ꯈꯪꯗꯦ, ꯈꯪꯗꯦꯗ, ꯑꯩ ꯄꯨꯡꯉꯥꯎ ꯉꯥꯎꯔꯦ꯫ ꯑꯋꯣꯏꯕ, ꯑꯗꯨꯝ ꯌꯦꯡꯅꯤꯡ ꯂꯩꯔꯦ ꯍꯥꯏꯕꯅꯤ ꯅꯣꯏ ꯑꯅꯤꯕꯣ꯫ ꯑꯁꯨꯃꯥꯏꯅ ꯇꯧꯅꯕ꯭ꯔꯣ ꯅꯨꯡꯁꯤꯕ ꯅꯨꯡꯁꯤꯕ ꯍꯥꯏꯁꯤꯕꯣ?" ꯂꯩꯁꯤꯅ, "ꯇꯧꯕꯅꯦ, ꯇꯧꯕꯅꯦ, ꯑꯁꯤꯗ ꯅꯠꯇꯦ꯫ ꯆꯥꯕ ꯇꯨꯝꯕꯁꯨ ꯃꯥꯅ ꯑꯩꯒꯤ ꯃꯤꯡ ꯀꯧꯔꯛꯄ, ꯅꯣꯛꯁꯜꯂꯛꯄ, ꯑꯗꯩ ꯈꯪꯗꯦ, ꯃꯥꯅ ꯁꯥꯎꯔ ꯍꯥꯏꯔꯛꯄꯁꯨ ꯁꯥꯎꯕ ꯉꯝꯗꯕꯅꯦꯀꯣ, ꯅꯨꯡꯁꯤꯕꯅꯕꯨ ꯍꯥꯏꯔꯛꯑꯗꯤ꯫" ꯊꯣꯏꯕꯤꯅ, "ꯑꯁꯤ ꯆꯨꯝꯗꯣꯏꯅꯤꯀꯣ, ꯂꯚ ꯃꯥꯁꯇꯔꯁꯤꯅ ꯍꯥꯏꯔꯛꯏꯁꯦ ꯃꯨꯟꯅ ꯇꯥꯁꯜꯂꯨ ꯏꯕꯦꯝꯃ꯫" ꯁꯤꯟꯊꯥ ꯅꯣꯛꯃꯤ ꯅꯣꯛꯃꯤ ꯇꯧꯗꯨꯅ ꯂꯩꯔꯦ꯫ ꯂꯩꯁꯤꯅ ꯍꯥꯏꯔꯤꯕꯗꯨ ꯃꯅꯥꯗ ꯆꯪꯕ ꯅꯠꯇꯦ꯫ ꯃꯥꯏ ꯊꯣꯛꯄ ꯃꯣꯟꯗ꯭ꯔꯪ ꯑꯃꯗꯅꯦ ꯃꯪꯂꯤꯕꯗꯨ꯫ ꯃꯥꯒꯤ ꯁꯪꯁꯥꯔ ꯑꯃꯗ ꯅꯨꯡꯉꯥꯏꯖꯔꯤꯕꯅꯤ꯫